ꯃꯌꯥꯝ, ꯍꯛꯆꯥꯡ ꯐꯕꯁꯦ ꯃꯤꯅ ꯌꯥꯝ ꯎꯁꯤꯠꯇꯦ꯫ ꯑꯩꯕꯨ ꯄꯥꯏꯌꯦꯅ ꯄꯤꯛꯑꯦꯅ ꯍꯧꯗꯣꯔꯝꯃꯦ ꯁꯤꯗꯩꯗꯤ꯫ ꯈꯪꯅꯤꯅ ꯊꯥ ꯑꯃꯅꯤ ꯃꯅꯨꯡꯗ ꯀꯃꯥꯏꯅ ꯆꯦꯟꯖ ꯂꯥꯛꯀꯦꯗꯣ ꯌꯦꯡꯉꯨ꯫ ꯍꯜꯂꯣ ꯒꯥꯏꯁ, ꯃꯌꯥꯝ ꯀꯃꯥꯏꯅ ꯇꯧꯔꯤꯒꯦ? ꯃꯌꯥꯝ ꯅꯨꯡꯉꯥꯏꯔꯤꯕꯣ? ꯃꯌꯥꯝ, ꯏꯔꯥꯡꯁꯨ ꯂꯣꯏꯗꯦ, ꯅꯦꯠꯁꯨ ꯌꯥꯗꯦ, ꯑꯗꯨꯅꯦ ꯇꯧꯔꯤꯁꯦ꯫ ꯌꯦꯡꯁꯤ ꯍꯥꯟꯅꯒꯨꯝꯅ ꯚꯤꯗꯤꯑꯣ ꯅꯨꯡꯉꯥꯏꯕ, ꯃꯇꯦꯛ ꯃꯇꯦꯛ ꯏꯟꯇꯔꯇꯦꯟꯃꯦꯟ ꯑꯣꯏꯕ, ꯅꯣꯛꯅꯤꯡꯕ, ꯅꯨꯡꯉꯥꯏꯕ, ꯔꯤꯜꯁꯀꯨꯝꯕ, ꯗꯥꯟꯁꯀꯨꯝꯕ ꯑꯗꯨꯝ ꯈꯔ ꯈꯔ ꯃꯇꯦꯛ ꯃꯇꯦꯛ ꯈꯔ ꯌꯦꯡꯁꯤ ꯉꯁꯤꯁꯨ ꯍꯥꯟꯅꯒꯨꯝꯅ꯫ ꯑꯗꯨꯗꯤ ꯃꯌꯥꯝ ꯍꯧꯖꯤꯜꯂꯁꯤ ꯚꯤꯗꯤꯑꯣꯁꯦ, ꯃꯇꯝ ꯃꯥꯡꯍꯟꯗꯕꯤꯗ ꯁꯠ ꯍꯧꯖꯤꯜꯂꯁꯤ ꯃꯌꯥꯝ, ꯍꯧꯔꯁꯤ꯫ ꯌꯦꯡꯁꯤ, ꯁꯤ ꯕ꯭ꯔꯗꯔꯁꯦ ꯌꯥꯕꯅꯤ ꯑꯗꯨꯝ꯫ ꯋꯥꯀꯤꯡ ꯆꯠꯂꯨꯕ꯫ ꯋꯥꯀꯤꯡ ꯆꯠꯄꯗ ꯂꯝꯕꯤꯗ ꯑꯩꯈꯣꯏꯒꯤ ꯅꯥꯒꯥ ꯏꯃꯥ ꯑꯅꯤꯅ ꯆꯤꯡꯗ ꯍꯧꯕꯅꯦꯅ ꯍꯪꯒꯥꯝ ꯐꯖꯕ ꯃꯄꯨꯟ ꯈꯔ ꯄꯨꯔꯛꯑꯦ꯫ ꯑꯩꯅ ꯍꯥꯎꯗꯧ ꯃꯥꯜꯂꯦꯅ ꯆꯥꯅꯤꯡꯃꯟꯗꯅ ꯍꯪꯒꯥꯝ ꯃꯄꯨꯟ ꯑꯃ ꯂꯩꯔꯦꯕ꯫ ꯑꯗꯩꯗꯤ ꯁꯨꯝ ꯂꯝꯕꯤꯗ ꯍꯪꯒꯥꯝ ꯂꯩꯔꯒ ꯍꯜꯂꯛꯄꯗ ꯑꯣꯛꯁꯥ ꯌꯣꯟꯕ ꯗꯨꯀꯥꯟ ꯑꯃ ꯂꯩꯔꯝꯃꯦ꯫ ꯑꯗꯩ ꯉꯁꯤꯒꯤ ꯑꯣꯛꯁꯥ ꯈꯔ ꯊꯛꯆꯤꯜꯂꯗꯤ ꯍꯪꯒꯥꯝ ꯊꯤꯅ ꯍꯥꯎꯔꯅꯤꯅ ꯑꯩꯅ ꯑꯣꯛꯁꯥ ꯈꯔ ꯂꯩꯔꯒ ꯍꯥꯎꯔꯅꯤ꯫ ꯍꯪꯒꯥꯝꯒ ꯊꯣꯡꯉꯒ ꯆꯥꯕꯅꯦꯕ꯫ ꯑꯗꯨ ꯃꯌꯥꯝ, ꯆꯥꯛ ꯌꯥꯝ ꯆꯥꯕꯁꯦ ꯇꯜꯂꯦꯅ ꯍꯥꯏꯅꯕꯗꯣ ꯆꯨꯝ ꯂꯩꯔꯝꯃꯦ꯫ ꯑꯩ ꯉꯁꯤ ꯐꯖꯅ ꯈꯪꯉꯤ꯫ ꯃꯣꯏ ꯊꯣꯛꯇꯧꯕ ꯇꯜꯂꯦ꯫ ꯑꯩ ꯉꯁꯥꯏꯗꯩ ꯃꯣꯏ ꯈꯪꯗ ꯂꯩꯕꯅꯤ, ꯇꯟꯗꯅ꯫ ꯑꯁ, ꯑꯩ ꯈꯨꯇꯟꯁꯤ ꯇꯜꯂꯦ, ꯌꯥꯗ꯭ꯔꯦ ꯃꯌꯥꯝ꯫ ꯇꯟꯕꯁꯤ ꯇꯟꯕꯅꯤꯀꯣ꯫ ꯃꯣꯏ ꯊꯣꯛꯄꯨ ꯍꯦꯛ ꯇꯜꯂꯦ ꯑꯗꯨꯅꯤ꯫ ꯋꯥꯎ꯫ ꯏꯁꯀ꯭ꯔꯤꯟꯁꯦ ꯄꯨꯡꯊꯟ ꯍꯦꯛ ꯊꯜꯂꯤꯁꯦ꯫ ꯄꯨꯡꯂꯪ ꯍꯦꯛ ꯂꯪꯉꯦꯕ꯫ ꯋꯥꯎ, ꯋꯥꯎ꯫ ꯌꯥꯝ ꯐꯖꯈ꯭ꯔꯦ꯫ ꯌꯥꯝ ꯆꯥꯟꯅꯈ꯭ꯔꯦ꯫ MLA 10 ꯋꯥ ꯉꯥꯡꯒꯅꯨ꯫ ꯂꯥꯟꯈ꯭ꯔꯦ ꯍꯥꯏꯕ ꯋꯥꯍꯥ ꯍꯥꯏꯒꯅꯨ꯫ ꯐꯤ ꯁꯦꯠꯇꯅ ꯂꯥꯛꯈꯤꯕ ꯅꯈꯣꯏꯅꯦ꯫ ꯐꯤ ꯁꯦꯠꯇꯅ ꯁ꯭ꯋꯥꯏꯗ ꯍꯟꯈꯤꯕ ꯇꯥꯔꯤ꯫ ꯌꯥꯏ, ꯁꯤ ꯑꯉꯥꯡꯁꯦ ꯇꯥꯁꯤ꯫ MLA ꯇꯔꯥ ꯋꯥ ꯉꯥꯡꯒꯅꯨ꯫ ꯂꯥꯟꯈ꯭ꯔꯦ ꯍꯥꯏꯕ ꯋꯥꯍꯩ ꯍꯥꯏꯒꯅꯨ꯫ ꯐꯤ ꯁꯦꯠꯇꯅ ꯂꯥꯛꯈꯤꯕ ꯅꯈꯣꯏꯅꯦ꯫ ꯐꯤ ꯁꯦꯠꯇꯅ ꯁ꯭ꯋꯥꯏꯗ ꯍꯟꯈꯤꯕ ꯇꯩ꯫ ꯅꯣꯏ ꯇꯔꯥꯒꯤꯗꯤ ꯃꯩ ꯊꯥꯔꯝꯁꯦ꯫ ꯃꯩꯇꯩ ꯃꯨꯊꯠꯅꯕ ꯇꯧꯔꯝꯁꯦ꯫ ꯁꯛꯇꯣ ꯑꯃꯨꯛ ꯍꯟꯅ ꯎꯠꯂꯒꯅꯨ꯫ ꯅꯃꯤꯡ ꯐꯥꯎꯕ ꯀꯨꯛꯇꯛꯆꯩ꯫ ꯇꯔꯥꯒꯤꯗꯤ ꯃꯩ ꯊꯥꯔꯝꯁꯦ꯫ ꯃꯩꯇꯩ ꯃꯨꯊꯠꯅꯕ ꯇꯧꯔꯝꯁꯦ꯫ ꯍꯩꯌꯦ꯫ ꯅꯁꯛꯇꯣ ꯑꯃꯨꯛ ꯍꯟꯅ ꯎꯠꯂꯛꯀꯅꯣ꯫ ꯃꯤꯡ ꯐꯥꯎꯕ ꯅꯤꯡꯗꯅ ꯇꯨꯀꯠꯆꯩ꯫ ꯏꯄꯨꯗ ꯂꯝꯗꯝ ꯑꯩꯒꯤ ꯅꯠꯇꯦ꯫ ꯑꯩ 41ꯗ ꯆꯪꯈꯤꯕꯅꯦ꯫ ꯃꯅꯤꯄꯨꯔꯗ ꯂꯝꯗꯝ ꯑꯩꯒꯤ ꯅꯠꯇꯦ꯫ 1941ꯗ ꯆꯪꯈꯤꯕꯅꯦ ꯅꯣꯏ꯫ ꯁꯤꯡꯒꯔ ꯑꯃ ꯑꯣꯏꯔꯛꯀꯅꯤ ꯊꯥꯖꯩ꯫ ꯀꯨꯀꯤ ꯂꯥꯟꯃꯤ ꯃꯁꯤꯡ ꯌꯥꯝꯗꯤ ꯊꯤꯔꯗꯦ꯫ ꯅꯥꯏ꯫ ꯅꯪꯕꯨ ꯑꯩꯒꯤ ꯑꯣꯏꯖꯒꯦ, ꯌꯥꯊꯣꯛꯄ ꯉꯝꯃꯔꯣꯏ꯫ ꯍꯥꯏꯌꯨ ꯅꯪꯕꯨ ꯇꯥꯅꯤꯡꯕꯅ ꯋꯥꯔꯦ꯫ ꯔꯤꯜꯁ ꯗꯥꯟꯁꯁꯨ ꯑꯗꯨꯝ ꯈꯔ ꯈꯔ ꯌꯥꯎꯍꯜꯂꯛꯁꯤ꯫ ꯑꯣ꯫ ꯀ꯭ꯔꯤꯔꯥ? ꯁꯛ ꯐꯖꯅꯤꯡꯉꯗꯤ ꯑꯗꯨꯅꯦ ꯇꯧꯒꯗꯕꯅꯦ꯫ ꯀꯔꯤꯅꯣ? ꯃꯩ ꯁꯦꯝꯃꯤꯔꯣ? So beautiful, so elegant, just looking like a wow. ꯁꯦꯝꯒꯗꯕꯅꯤ, ꯁꯦꯝꯒꯗꯕꯅꯤ, ꯐꯖꯅꯤꯡꯉꯗꯤ꯫ ꯂꯥꯏꯔꯕ ꯂꯩꯕꯒꯤ ꯏꯅꯥꯛ ꯈꯨꯟꯕ ꯂꯩꯕꯅꯤ꯫ ꯃꯥꯅꯤ꯫ ꯐꯖꯕꯤ ꯑꯩ ꯂꯩꯔꯝꯕꯒꯤ ꯑꯊꯤꯕꯤ ꯅꯪꯁꯨ ꯂꯩꯔꯝꯕꯅꯤ ꯅꯠꯇ꯭ꯔꯥ? ꯃꯥꯅꯤ, ꯃꯥꯅꯤ, ꯃꯥꯅꯤ꯫ ꯅꯣꯛꯀꯦ꯫ ꯐꯥꯒꯤ ꯖꯣꯒꯥꯏꯁꯦ ꯈꯔꯁꯨ ꯇꯧꯒꯗꯕꯅꯤꯀꯣ꯫ ꯇꯧꯒꯗꯕꯅꯤ, ꯑꯩ꯫ ꯀꯔꯤꯅꯣꯅꯦ? ꯌꯍꯤ ꯀꯔꯦ꯫ ꯏꯗꯣꯝꯆꯥ ꯑꯗꯨꯅꯤ ꯁꯤꯗꯤ꯫ ꯁꯤꯟ ꯐꯖꯒꯦ ꯇꯧꯏꯀꯣ꯫ ꯇꯧꯗ꯭ꯔꯦ, ꯁꯕꯥꯁ꯫ ꯏꯃꯥ, ꯏꯃꯥ꯫ ꯏꯃꯥꯏ, ꯏꯃꯥꯏ, ꯀꯃꯥꯏꯅ ꯇꯧꯅ ꯇꯧꯔꯤ ꯍꯧꯖꯤꯛꯀꯥꯟ ꯑꯉꯥꯡꯈꯩꯁꯦ? ꯃꯆꯤ ꯃꯔꯣꯝꯗꯁꯨ ꯇꯧꯗꯦ, ꯗꯣꯂꯥꯟ ꯃꯊꯛꯁꯤꯗꯀꯣ꯫ ꯑꯦ, ꯃꯤ ꯔꯤꯜꯁ ꯇꯧꯖꯕꯕꯨ ꯅꯣꯏ ꯀꯜꯂꯛꯄ꯭ꯔꯣ, ꯍꯥ? ꯂꯩꯔꯦ ꯀꯩꯅꯣ ꯁꯤꯗꯤ, ꯃꯃꯥꯏꯒꯁꯨ ꯈꯨꯝꯃꯤ ꯑꯃꯨꯛ꯫ ꯀꯥꯏꯗꯒꯤ ꯇꯧꯔꯤꯒꯦ? ꯃꯤ ꯏꯁꯥꯒꯤ ꯌꯨꯝ ꯃꯊꯛꯇ ꯔꯤꯜꯁ ꯉꯥꯏꯍꯥꯛ ꯅꯝꯖꯕꯕꯨ ꯗꯔꯀꯥꯔ ꯇꯥꯗꯦ ꯅꯠꯇ꯭ꯔꯣ? ꯑꯗꯣ ꯕꯤꯍꯥꯏꯟ ꯗ ꯁꯤꯟꯗꯤ ꯂꯩꯔꯦ, ꯁꯤꯒꯤ ꯑꯁꯦꯡꯕ ꯑꯣꯔꯤꯖꯤꯅꯦꯜ ꯔꯤꯜꯁꯇꯨꯗꯤ ꯌꯦꯡꯅꯤꯡꯗ꯭ꯔꯣ? ꯍꯥꯞꯆꯤꯜꯂꯨ, ꯍꯥꯞꯆꯤꯜꯂꯨ, ꯐꯤꯜꯇꯔꯗꯨ ꯄꯪꯍꯥꯞꯇ ꯍꯥꯞꯆꯤꯜꯂꯨ, ꯏꯔꯨꯅ ꯁꯨꯛꯂꯨ ꯂꯨꯔꯨꯅꯨ, ꯂꯨꯔꯨꯅꯨ, ꯏꯔꯨꯅ ꯁꯨꯛꯂꯨ ꯂꯨꯔꯨꯅꯨ꯫ ꯐꯤꯜꯇꯔꯗꯨꯅꯅꯦ ꯃꯔꯣꯟ ꯃꯔꯣꯟ ꯄꯪꯍꯥꯞ ꯍꯥꯞꯆꯤꯜꯂꯨ꯫ ꯐꯣꯇꯣ ꯐꯖꯔ ꯂꯣꯏꯔꯦ, ꯍꯥ? ꯐꯣꯇꯣꯗ ꯑꯩꯈꯣꯏ ꯏꯔꯨ ꯂꯨꯔꯛꯏ ꯂꯨꯔꯛꯇꯦ ꯈꯪꯕ ꯄꯣꯠ ꯅꯠꯇꯦ꯫ ꯍꯥꯞꯆꯤꯜꯂꯨ꯫ ꯍꯨꯏ ꯃꯥꯟꯕ ꯁꯛꯇꯨꯗ ꯍꯨꯏꯒꯤ ꯏꯐꯦꯛ ꯑꯃꯨꯛ ꯍꯥꯞꯆꯜꯂꯦ꯫ ꯐꯖꯔꯦ꯫ ꯐꯖꯔꯦꯕ꯫ ꯅꯄꯨꯟꯁꯤꯗ ꯅꯪꯒꯤ ꯑꯣꯏꯕ ꯐꯪꯂꯣꯏꯗꯕ ꯄꯣꯠ ꯑꯍꯨꯝ ꯍꯥꯏꯔꯒꯗꯤ, ꯅꯝꯕꯔ 1 ꯅꯨꯃꯤꯠ, ꯑꯅꯤꯁꯨꯕꯗ ꯊꯥ, ꯑꯍꯨꯝꯁꯨꯕꯗ ꯑꯩ꯫ ꯑꯁꯤ ꯑꯍꯨꯝꯁꯤꯗꯤ ꯅꯄꯨꯟꯁꯤꯗ ꯁꯨꯡꯐꯪ ꯐꯪꯂꯔꯣꯏ꯫ ꯍꯧꯖꯤꯛꯀꯤ ꯅꯁꯛꯇꯨꯐꯥꯎ ꯌꯦꯡꯅꯤꯡꯗ꯭ꯔꯀꯥꯟꯁꯤꯗ ꯊꯥꯏꯅꯩ ꯐꯣꯇꯣ ꯌꯦꯡꯒꯦꯔꯥꯌꯦ꯫ ꯐꯖꯔꯝꯃꯅꯤ꯫ ꯐꯖꯔꯝꯃꯅꯦꯕ꯫ ꯍꯧꯖꯤꯛꯀꯤꯁꯤꯐꯥꯎ ꯀꯤꯔꯀꯥꯟꯁꯤꯗ꯫ ꯁꯦꯗ ꯁꯣꯡ ꯇꯥꯔꯒ ꯌꯨ ꯊꯛꯇꯣꯏ ꯁꯔꯨꯛ ꯑꯩ ꯀꯣꯏꯔꯒ ꯔꯣꯃꯥꯟꯇꯤꯛ ꯁꯣꯡ ꯇꯥꯕꯅ ꯐꯠꯇ꯭ꯔꯥ? ꯈꯜꯂꯨ, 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 ꯋꯥꯈꯜ ꯇꯧꯕꯤꯌꯨ꯫ ꯑꯗꯨꯝ ꯐꯠꯇꯅ ꯂꯥꯛꯑꯕ ꯃꯥꯅ ꯐꯔꯗꯤ ꯌꯥꯝ ꯐꯕꯅꯦ, ꯐꯠꯇ꯭ꯔꯗꯤ ꯌꯥꯝ ꯐꯠꯇꯕꯅꯦ ꯀꯥꯏ꯫ ꯃꯥꯏ꯫ ꯑꯗꯨꯝ ꯐꯠꯇꯅ ꯑꯗꯨꯝ ꯂꯥꯛꯑꯕꯗꯣ, ꯍꯥ? ꯑꯗꯨꯝ ꯐꯠꯇꯅ ꯑꯗꯨꯝ ꯂꯥꯛꯑꯕꯗꯣ, ꯑꯩꯗꯤ ꯏꯁ, ꯐꯔꯗꯤ ꯌꯥꯝ ꯐꯩ, ꯐꯠꯇ꯭ꯔꯗꯤ ꯌꯥꯝ ꯐꯠꯇꯦ ꯀꯥꯏ꯫ ꯑꯗꯨꯝꯁꯨ ꯐꯠꯇ꯭ꯔꯕ ꯃꯥꯅ꯫ ꯂꯥꯏꯔꯤꯛꯇꯤ ꯇꯝꯗ꯭ꯔꯁꯨ ꯌꯥꯏ, ꯅꯨꯡꯁꯤꯅꯕꯗꯤ ꯊꯨꯡꯅꯍꯧꯗꯕ ꯌꯥꯗꯦ꯫ ꯁꯤꯒꯨꯝꯕ ꯋꯥꯈꯜꯁꯦ ꯅꯧꯅ ꯅꯧꯅ ꯁꯤꯒꯨꯝꯕ ꯋꯥꯈꯜꯁꯤꯗ ꯆꯞ ꯌꯨꯡꯕ ꯀꯥꯡꯕꯨꯁꯤꯅꯤꯀꯣ ꯑꯗꯨꯝ ꯉꯟ ꯉꯟꯅ ꯃꯌꯨꯝ ꯃꯀꯩ ꯄꯥꯟꯗꯅ ꯂꯨꯍꯣꯡ ꯆꯥꯍꯣꯡ ꯇꯧꯗꯅ ꯇꯧꯅꯔꯤꯁꯦ꯫ ꯆꯍꯤꯗꯤ ꯁꯨꯗꯅ ꯂꯥꯏꯔꯤꯛ ꯄꯣ ꯀꯥꯏꯅ, ꯂꯥꯏꯔꯤꯛ ꯄꯣ ꯀꯥꯏꯅ, ꯅꯨꯡꯁꯤꯅꯕꯗꯤ ꯊꯨꯡꯅꯍꯧꯗ꯭ꯔꯗꯤ ꯌꯥꯗꯦ ꯀꯥꯏꯅ꯫ ꯀꯣ, ꯁꯨꯃꯥꯏꯅ ꯁꯤꯒꯨꯝꯕ ꯋꯥꯈꯜꯁꯦ ꯌꯥꯝ ꯉꯟ ꯉꯟꯅ, ꯁꯤꯒꯨꯝꯕ ꯋꯥꯈꯜꯁꯦ ꯈꯟꯕ ꯃꯤꯁꯦ ꯑꯗꯨꯝ ꯑꯅꯝꯕꯅ ꯑꯗꯨꯝ ꯉꯟ ꯉꯟꯅ ꯅꯨꯄꯤ ꯑꯉꯥꯡ ꯊꯤꯕ, ꯉꯟ ꯉꯟꯅ ꯂꯣꯏ ꯃꯌꯨꯝ ꯃꯀꯩ ꯂꯣꯏ ꯄꯥꯟꯕꯅꯦ꯫ ꯑꯗꯨ ꯁꯔꯨꯛ ꯅꯨꯡꯁꯤꯅꯕꯁꯨ ꯑꯗꯨꯝ ꯊꯨꯡꯅꯕ, ꯂꯥꯏꯔꯤꯛꯁꯨ ꯑꯗꯨꯝ ꯃꯈꯥ ꯇꯝꯕ, ꯑꯁꯤꯅ ꯐꯠꯇ꯭ꯔꯥ? ꯆꯥꯛ ꯆꯥꯔꯕꯣ, ꯆꯥꯛ ꯆꯥꯔꯕꯣꯌꯦ꯫ ꯅꯠꯇꯦ, ꯑꯩꯅ ꯆꯥꯛ ꯆꯥꯔꯒ ꯅꯉꯣꯟꯗ ꯀꯥꯟꯅꯗꯣꯏꯁꯦ ꯀꯩꯅꯣ? ꯅꯠꯇꯦ, ꯀꯩꯅꯣꯕ? ꯅꯠꯇꯦ, ꯑꯗꯨꯝ ꯍꯪꯉꯦꯃꯦ, ꯑꯁꯦꯡꯕꯅꯦ, "ꯆꯥꯛ ꯆꯥꯔꯕꯣ, ꯆꯥꯛ ꯆꯥꯔꯕꯣꯌꯦ?" ꯃꯦꯁꯦꯖ ꯊꯥꯔꯛꯑꯅꯤ꯫ ꯍꯥ? ꯑꯩꯅ ꯑꯃꯨꯛ ꯆꯥꯏ ꯆꯥꯗꯦꯅ ꯑꯃꯨꯛ ꯈꯨꯝꯃꯅꯤ꯫ ꯅꯠꯇꯦ, ꯑꯩꯅ ꯆꯥꯛ ꯆꯥꯔ ꯅꯉꯣꯟꯗ ꯀꯥꯟꯅꯗꯣꯏꯁꯦ ꯀꯔꯤꯅꯣꯕ? ꯏꯆꯟ ꯍꯥꯏꯅꯁꯨ ꯀꯧꯔꯦ, ꯑꯗꯨꯒ ꯅꯨꯡꯁꯤꯅꯁꯦ ꯍꯥꯏꯅꯁꯨ ꯑꯃꯨꯛ ꯍꯥꯏꯔꯛꯑꯦ꯫ ꯁꯤ ꯀꯔꯤꯅꯣ? ꯃꯤꯡꯒꯧꯗꯣ ꯑꯃ ꯁꯦꯝꯗꯣꯛꯑꯣ꯫ ꯃꯤꯡꯒꯧꯗꯣ ꯑꯃ ꯁꯦꯝꯗꯣꯛꯎꯀꯣ, ꯑꯗꯨ ꯕꯦꯔꯥ ꯑꯃ ꯀꯥꯔꯅꯤ꯫ ꯆꯤꯠꯀꯤ ꯋꯥꯗꯤ ꯑꯦꯛꯖꯥꯝꯗ ꯅꯠꯇꯅ ꯇꯧꯗ꯭ꯔꯤꯗ꯫ ꯏꯃꯥꯏ꯫ ꯋꯥꯔꯤꯁꯦ꯫ ꯉꯁꯤꯗꯤ ꯗꯦꯠ ꯆꯠꯂꯨꯗꯣꯏꯅꯦ, ꯃꯦꯁꯦꯖ ꯊꯥꯔꯛꯀꯅꯨꯀꯣ, ꯑꯩ ꯍꯜꯂꯛꯑꯒ ꯍꯥꯏꯔꯛꯀꯦ꯫ ꯏꯃꯥꯏ, ꯋꯥ! ꯌꯥꯝꯅ ꯂꯣꯌꯦꯜ ꯑꯣꯏꯕꯗꯣ, ꯌꯥꯝ ꯍꯥꯏꯕ ꯏꯟꯕꯗꯣ, ꯊꯃꯣꯏ ꯁꯦꯡꯅ ꯁꯨꯃꯥꯏꯅ ꯑꯁꯦꯡ ꯑꯁꯦꯡ ꯍꯥꯏꯕꯁꯤꯅꯁꯨ ꯐꯕꯖꯥꯠꯅꯤ꯫ ꯍꯣꯔꯦꯟ ꯃꯔꯛꯇ ꯌꯦꯠꯇꯅꯕꯀꯣ꯫ "ꯑꯩ ꯑꯃꯗꯨꯒ ꯗꯦꯠ ꯆꯠꯇꯣꯏ ꯂꯩ, ꯍꯣꯔꯦꯟ ꯐꯣꯟ ꯀꯩꯀꯥ ꯇꯧꯁꯜꯂꯛꯀꯅꯨ꯫ ꯍꯥꯟꯅ ꯑꯗꯨꯝ ꯂꯩꯔꯝꯃꯨ, ꯍꯣꯔꯦꯟ ꯐꯖꯅ ꯍꯜꯂꯛꯑꯒ ꯐꯣꯟ ꯇꯧꯔꯛꯀꯦ" ꯀꯥꯏꯅ ꯁꯨꯃꯥꯏꯅ꯫ "ꯑꯩꯅ ꯍꯌꯦꯡ ꯆꯥꯎꯔꯒ ꯂꯥꯏꯔꯕꯁꯤꯡꯒꯤ ꯃꯇꯦꯡ ꯄꯥꯡꯅꯤ ꯍꯥꯏꯔꯒ ꯍꯧꯖꯤꯛꯅ ꯑꯩꯅ ꯑꯣꯏꯅ ꯂꯥꯏꯔꯕ ꯑꯣꯏ ꯂꯩꯔꯦ ꯇꯧꯔꯤꯁꯦ"꯫ ꯅꯍꯥꯟꯋꯥꯏ ꯍꯥꯏꯔꯝꯕꯗꯣ, "ꯍꯌꯦꯡ ꯑꯩꯅ ꯆꯥꯎꯔꯒ ꯂꯥꯏꯔꯕꯁꯤꯡꯒꯤ ꯃꯇꯦꯡ ꯄꯥꯡꯅꯦꯅ, ꯍꯧꯖꯤꯛꯅ ꯑꯩꯅ ꯂꯥꯏꯔꯔꯦ, ꯃꯌꯥꯝꯒꯤ ꯃꯇꯦꯡ ꯅꯤꯖꯔꯤ"꯫ ꯁꯦꯠ ꯑꯣꯏꯕꯒꯤ ꯆꯔꯥ ꯍꯦꯟꯒꯦ ꯇꯧꯔꯒ ꯉꯥꯅꯨ ꯑꯃꯨꯛ ꯊꯣꯡꯖꯤꯜꯂꯛꯑꯦ꯫ ꯑꯩꯁꯨ ꯐꯖꯅ, ꯐꯖꯅ ꯀꯠꯄꯅꯦ ꯑꯗꯨꯅꯤ꯫ ꯁꯦꯠꯀ ꯆꯪꯗꯦ ꯁꯤ ꯃꯇꯥꯡꯁꯤꯗꯤ꯫ ꯀꯃꯥꯏ ꯆꯪꯗꯣꯏꯅꯣ? ꯀꯃꯥꯏ ꯆꯪꯗꯣꯔꯤꯒꯦ? ꯊꯋꯥꯏ ꯅꯨꯡꯉꯥꯏꯇ꯭ꯔꯦꯅ, ꯍꯥ? ꯆꯥꯛ ꯆꯥꯔꯣꯏ ꯀꯥꯏꯅ ꯇꯧꯔꯒ ꯉꯥꯅꯨ ꯊꯣꯡꯕꯒꯤ ꯄꯤꯗꯤꯛ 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 ꯁꯧꯕꯒꯤ ꯃꯅꯝꯗꯣ ꯊꯥꯗꯣꯔꯛꯑꯒꯕꯨ, ꯍꯥꯏꯁꯤꯅꯤꯀꯣ꯫ ꯑꯩ ꯍꯥꯏꯅꯤꯡꯕꯗꯤ ꯀꯨꯏꯔꯕꯅꯦ, ꯅꯪ ꯄꯛꯇꯦꯁꯦ꯫ ꯀꯨꯏꯔꯕꯅꯤꯀꯣ꯫ ꯑꯩ ꯁꯥꯎꯔꯛꯇꯣꯔꯦ ꯌꯦꯡꯉꯣ꯫ ꯕꯦꯕꯤ ꯀꯧꯔꯛꯑꯣ ꯍꯥꯏꯔꯒ ꯆꯦꯆꯦ ꯁꯨꯝ ꯀꯧꯔꯛꯑꯒ ꯂꯩꯔꯦ꯫ ꯆꯦꯆꯦ, ꯆꯦꯆꯦ ꯁꯨꯝ ꯀꯧꯕꯗꯣ ꯄꯦꯜꯂꯦ꯫ ꯆꯦꯆꯦ, ꯆꯦꯆꯦ ꯁꯨꯝ ꯀꯧꯕꯗꯣ ꯌꯥꯔꯦ꯫ ꯀꯨꯏꯃꯟꯈ꯭ꯔꯦ꯫ ꯕꯦꯕꯤ ꯑꯣꯏ ꯀꯧꯔꯛꯑꯣ ꯌꯥꯔꯦ꯫ ꯑꯗꯣ ꯅꯨꯄꯤꯁꯦ ꯀꯩꯅꯣ, ꯂꯤꯗ ꯂꯤꯁꯜꯂꯛꯑꯒꯗꯤꯀꯣ, ꯕꯦꯔꯥ ꯀꯥꯕꯅꯤꯀꯣ꯫ ꯅꯨꯄꯤ ꯕꯦꯔꯥ ꯌꯥꯝ ꯀꯥꯕꯅꯤ꯫ ꯃꯃꯥꯏ ꯏꯀꯥꯏꯕꯁꯨ ꯌꯥꯝ ꯈꯪꯗꯕꯅꯤꯀꯣ꯫ ꯆꯦꯛꯁꯤꯟꯖꯧ ꯅꯍꯥ ꯄꯥꯈꯪꯁꯤꯡꯀꯣ꯫ ꯐꯥꯖꯈꯤꯖꯅꯤ꯫ ꯂꯨꯍꯣꯡꯕꯒꯤ ꯄꯣꯌꯦꯡ 500 ꯄꯤꯔꯒ ꯕꯤꯌꯥꯔ ꯀꯦꯟ ꯑꯍꯨꯝ ꯊꯛꯄ ꯏꯃꯥꯟꯅꯕ ꯑꯃ ꯂꯩ꯫ ꯂꯩ꯫ ꯌꯥꯝ ꯂꯩ꯫ ꯌꯥꯝ ꯂꯩꯈ꯭ꯔꯦ꯫ ꯑꯃꯗ ꯅꯠꯇꯦ, ꯃꯤ ꯍꯥꯏꯅꯅꯤ ꯀꯩꯅꯣ, ꯂꯨꯍꯣꯡꯕꯁꯤꯗꯤ ꯑꯩꯈꯣꯏ ꯆꯥꯊꯣꯛꯄ ꯊꯛꯇꯣꯛꯄ ꯆꯠꯄꯒ ꯆꯞ ꯃꯥꯟꯅꯩ꯫ ꯄꯣꯌꯦꯡ ꯂꯨꯄꯥ 500 ꯑꯃꯇꯛ ꯊꯥꯗꯔꯝꯃꯅꯤ, ꯑꯗꯨꯗꯒꯤ ꯊꯛꯀꯠꯂꯛꯀꯗꯧꯔꯤꯕ, ꯆꯥꯈꯠꯂꯛꯀꯗꯧꯔꯤꯕ ꯃꯌꯥꯝꯁꯦ ꯍꯣꯔꯦꯟ ꯅꯥꯏꯠ ꯁꯤꯟꯒꯤꯗꯣ꯫ ꯀꯣꯏꯕ ꯐꯪꯗꯕꯗꯒꯤ ꯂꯞꯇ ꯏꯟꯇꯔꯦꯁ ꯂꯩꯇꯕ ꯁꯥꯈ꯭ꯔꯦ꯫ ꯀꯩꯗꯤ ꯎꯄꯥꯏ ꯂꯩ, ꯍꯥ? ꯍꯥꯏꯔꯨ ꯍꯥꯏꯔꯨ ꯅꯨꯄꯤꯗꯤ ꯁꯨꯡꯌꯥ ꯌꯥꯔꯛꯇ꯭ꯔꯦ꯫ ꯀꯔꯤꯗꯤ ꯎꯄꯥꯏ ꯂꯩ? ꯍꯥ, ꯂꯞꯇ ꯏꯟꯇꯔꯦꯁ ꯂꯩꯇꯕ ꯁꯥ ꯇꯥꯕꯅꯤ꯫ ꯍꯥꯏꯔꯨ ꯍꯥꯏꯔꯨ ꯅꯨꯄꯤꯗꯤ ꯁꯨꯡꯌꯥ ꯌꯥꯔꯛꯇ꯭ꯔꯦ꯫ ꯑꯗꯨꯗꯤ ꯂꯥꯁꯇꯗꯤ "ꯑꯩ ꯅꯨꯡꯁꯤꯅꯕꯁꯦ ꯀꯌꯥ ꯏꯟꯇꯔꯦꯁ ꯂꯩꯇ꯭ꯔꯦꯗ" ꯍꯥꯏꯔꯛ ꯇꯥꯕ꯫ ꯌꯦꯡꯉꯣ, ꯑꯗꯨꯝ ꯐꯪꯗꯕ ꯅꯨꯄꯥꯁꯤꯡꯁꯦ, ꯅꯨꯄꯤꯗ ꯀꯩꯗ ꯍꯥꯏꯔꯨꯔꯒ ꯌꯥꯔꯛꯇꯕ ꯅꯨꯄꯥꯁꯤꯡꯁꯦ, ꯁꯨꯡꯌꯥ ꯌꯥꯔꯛꯇꯕ ꯅꯨꯄꯥꯁꯤꯡꯁꯦ ꯑꯗꯨꯝ ꯍꯥꯏꯔꯛꯀꯅꯦꯕ, "ꯑꯁ, ꯑꯩ ꯅꯨꯡꯁꯤꯅꯕꯗ ꯀꯌꯥ ꯏꯟꯇꯔꯦꯁ ꯂꯩꯇ꯭ꯔꯦ" ꯀꯥꯏꯅ꯫ ꯁꯦꯠ ꯁꯣꯡ ꯑꯃ ꯊꯥꯔꯒ ꯃꯤꯡꯁꯦꯜꯒ ꯊꯨꯒꯥꯏꯔꯒ ꯑꯦꯛꯇꯤꯡ ꯇꯧꯅꯤꯡꯕꯩ ꯃꯨꯠꯇꯅꯦ ꯑꯩꯅ ꯂꯩꯔꯤꯁꯦ꯫ ꯏꯃꯥꯏ, ꯌꯥꯝ ꯐꯖꯕ ꯃꯨꯠꯇꯅꯤꯅꯦ꯫ ꯃꯔꯨꯞ ꯍꯥꯏꯁꯤꯗꯤ ꯑꯃꯅ ꯑꯃ ꯍꯥꯏꯕ ꯌꯥꯅꯗꯧꯅꯤ꯫ ꯑꯗꯣ ꯚꯥꯏ, ꯏꯕꯥꯅꯤ ꯀꯣꯏꯅꯔꯁꯦ꯫ ꯆꯨꯝꯃꯦ꯫ ꯃꯥꯅꯤ, ꯃꯔꯨꯞꯁꯤꯗꯤ ꯑꯗꯨꯝ ꯍꯥꯏꯅ ꯁꯥꯟꯅꯕ, ꯇꯥꯊꯣꯛ ꯇꯥꯁꯤꯟ ꯇꯧꯅꯒꯗꯕꯅꯤ ꯀꯣ, ꯌꯥꯅꯒꯗꯕꯅꯦꯕ꯫ ꯌꯥꯏ꯫ ꯃꯌꯥꯝ ꯆꯥꯕ ꯂꯣꯏꯔꯦ꯫ ꯃꯨꯛꯕꯥꯡ꯫ ꯆꯥꯕ ꯂꯣꯏꯔꯒꯅꯦ, ꯇꯤꯜꯍꯧꯁꯦ ꯑꯃ ꯆꯤꯛꯁꯜꯂꯒꯦ꯫ ꯍꯣꯏ, ꯏꯇꯩ ꯏꯅꯥꯎ ꯇꯨꯃꯤꯟꯅꯕꯗ ꯃꯅꯝ ꯅꯨꯡꯁꯤꯅꯕꯒꯤ꯫ ꯆꯥꯁꯜꯂꯨ꯫ ꯆꯅꯝꯗꯨꯁꯨ ꯆꯥꯁꯜꯂꯨ, ꯃꯅꯝ ꯅꯨꯡꯁꯤꯅꯕ꯫ ꯄꯥꯈꯪ ꯃꯁꯛ ꯐꯖꯕ ꯑꯃ ꯄꯤꯌꯣ꯫ ꯁꯦꯟꯗ꯭ꯔꯥꯗ ꯀꯥꯞꯆꯈ꯭ꯔꯒꯦ꯫ ꯁꯦꯟꯗ꯭ꯔꯥꯗ? ꯑꯩꯕꯨ ꯀꯞꯇꯣꯏꯔꯥ, ꯍꯔꯥꯎꯗꯣꯏꯔꯥ? ꯏꯆꯥꯒꯤ ꯄꯥꯈꯪ ꯑꯃꯠꯇ ꯂꯩꯖꯗ꯭ꯔꯕꯔꯅꯦ? ꯑꯣ, ꯂꯩꯖꯗ꯭ꯔꯦ꯫ ꯄꯠ ꯇꯠꯂꯦ꯫ ꯄꯥꯕꯨꯡꯅ ꯑꯃꯈꯛꯇ ꯄꯤꯕꯤꯌꯣ꯫ ꯑꯣ, ꯅꯥꯞ ꯂꯥꯎꯕ꯫ ꯅꯥꯞ ꯅꯥꯞ ꯂꯥꯎꯕ꯫ ꯅꯥꯞ ꯅꯥꯞ ꯂꯥꯎꯕ ꯍꯥꯏꯅꯦ꯫ ꯅꯥꯞ ꯅꯥꯞ ꯂꯥꯎꯕꯗꯣ꯫ ꯅꯥꯞ ꯅꯥꯞ ꯂꯥꯎꯕ꯫ ꯁꯤ ꯚꯤꯗꯤꯑꯣꯁꯦ ꯈꯔꯗꯤ ꯀꯨꯏꯔꯕꯅꯤ, ꯌꯦꯡꯁꯤ ꯑꯗꯨꯁꯨ꯫ ꯑꯩꯅ ꯍꯟꯗꯛ ꯁꯣꯞꯄꯤꯡ ꯆꯠꯄ ꯃꯇꯝꯗ ꯀꯩꯅꯣꯝꯃ ꯈꯦꯠꯅꯕ ꯑꯃ ꯎꯔꯛꯑꯦ꯫ ꯊꯥꯏꯅꯗꯤ ꯗꯨꯀꯥꯟ, ꯍꯥꯏꯗꯤ ꯗꯨꯀꯥꯟꯁꯤꯡ, ꯅꯨꯄꯥꯅ ꯐꯝꯕ ꯗꯨꯀꯥꯟꯒꯨꯝꯕꯁꯦ, ꯃꯣꯏꯒꯤ ꯗꯤꯟ ꯂꯦꯟꯐꯝꯁꯦ ꯅꯨꯄꯤꯗ ꯂꯛꯅꯕꯒꯨꯝꯕꯁꯦ ꯑꯣꯏꯒꯜꯂꯦꯕ꯫ ꯇꯥꯒꯦ꯫ ꯍꯥꯏꯗꯤ ꯃꯣꯏꯅ ꯃꯣꯏꯒꯤ ꯇꯥꯏꯝ ꯄꯥꯁꯁꯦ ꯃꯤ ꯂꯥꯛꯇ꯭ꯔꯀꯥꯟꯗ ꯅꯨꯄꯤ ꯈꯔ ꯂꯥꯛꯑꯀꯥꯟꯗꯒ, "ꯑꯣꯏ ꯂꯩꯁꯥꯕꯤ, ꯐꯖꯩꯀꯣ, ꯃꯤꯡ ꯀꯩ ꯀꯧꯒꯦ?" ꯀꯥꯏꯅ ꯇꯧꯕꯗꯣ, ꯑꯗꯨꯒꯨꯝꯕꯗꯣ ꯍꯥꯏꯗꯤ ꯊꯥꯏꯅꯗꯤ ꯇꯧꯔꯝꯃꯦ ꯌꯥꯝꯅ꯫ ꯍꯣꯏꯅꯦ, ꯍꯣꯏꯅꯦ꯫ ꯑꯗꯨꯒ ꯅꯨꯄꯤꯗ ꯗꯤꯟ ꯂꯦꯟꯂꯝꯃꯦ꯫ ꯑꯗꯣ ꯍꯟꯗꯛꯇꯤ ꯈꯦꯠꯅꯔꯦ꯫ ꯍꯟꯗꯛꯇꯤ ꯆꯠꯄꯁꯦ ꯆꯤꯟꯈ꯭ꯔꯦ ꯃꯣꯏ꯫ ꯍꯟꯅꯐꯥꯎ ꯌꯦꯡꯗ꯭ꯔꯦ ꯅꯨꯄꯤꯁꯦ꯫ ꯑꯗꯨꯒ "ꯁꯤꯕꯨ ꯀꯌꯥ ꯄꯤꯒꯦ?" ꯍꯥꯏ, ꯅꯠꯇ꯭ꯔꯒꯅ "ꯁꯤꯁꯦ ꯃꯆꯨ ꯑꯇꯩ ꯂꯩꯇ꯭ꯔꯕꯣ?" ꯀꯥꯏꯅ ꯍꯪꯕꯗ ꯌꯦꯡꯊꯣꯔꯛꯄ ꯅꯠꯇ꯭ꯔꯒꯗꯤ ꯌꯦꯡꯕꯤꯕꯖꯥꯠ ꯅꯠꯇꯦ꯫ ꯑꯗꯨꯁꯨ ꯀꯔꯤ ꯇꯧꯔ ꯂꯩ ꯈꯪꯕ꯭ꯔꯥ? ꯑꯗꯨꯁꯨ ꯄꯞꯖꯤ ꯁꯥꯟꯅꯔꯒ ꯂꯩꯕ, ꯄꯞꯖꯤ꯫ ꯄꯞꯖꯤ꯫ PUBG꯫ ꯇꯨꯊꯥꯡ, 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 ꯇꯨꯊꯨꯡ, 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 ꯆꯨꯝꯃꯤ, ꯆꯨꯝꯃꯤ꯫ ꯌꯥꯝ ꯆꯨꯝꯈ꯭ꯔꯦ꯫ ꯃꯤ ꯍꯥꯠꯇꯣꯛꯑꯒ ꯂꯩꯕ꯫ ꯑꯗꯨꯃꯥꯏꯅ ꯇꯧꯕꯗ ꯃꯣꯏ ꯄꯣꯠ ꯌꯣꯟꯕꯒ ꯏꯟꯇꯔꯦꯁ ꯂꯩꯇ꯭ꯔꯦ꯫ ꯌꯦꯡꯉꯣ, ꯍꯧꯖꯤꯛꯀꯥꯟ ꯅꯣꯏꯁꯨ ꯅꯨꯄꯤꯁꯤꯡ ꯅꯣꯏꯁꯨ ꯆꯠꯂꯒ ꯌꯦꯡꯉꯣ, ꯗꯨꯀꯥꯟ ꯆꯠꯄ ꯃꯇꯝꯗ ꯎꯔꯝꯅꯤ, ꯅꯨꯄꯥꯁꯤꯡꯗꯣ ꯐꯣꯟ ꯃꯦꯠꯂꯒ ꯆꯨꯠ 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 ꯇꯧꯔꯒ ꯂꯩꯔꯝꯅꯤ꯫ ꯑꯗꯨꯅꯦ ꯑꯩꯅ ꯍꯥꯏꯁꯦ꯫ ꯍꯣꯏꯅꯦ, ꯍꯣꯏꯅꯦ, ꯐꯣꯟ ꯃꯦꯠꯂꯒ ꯒꯦꯝ ꯁꯥꯟꯅ ꯂꯣꯏ ꯂꯩꯅꯔꯦꯅꯦ꯫ ꯃꯥꯏ, ꯂꯛꯅꯔꯛꯇꯕꯒꯤ ꯁꯥꯎꯔꯤꯔꯣ? ꯆꯨꯝꯃꯤꯅꯦ ꯍꯥ, ꯅꯨꯄꯤꯁꯤꯁꯨ ꯅꯨꯄꯥꯅ ꯈꯔ ꯂꯛꯅꯔꯒ, ꯈꯔ ꯇꯥꯟꯅꯔꯒ ꯈꯔ ꯅꯨꯡꯉꯥꯏꯖꯩꯗꯅ꯫ ꯂꯥꯛꯑꯣ, ꯂꯥꯛꯑꯣ, ꯒꯦꯝ ꯇꯧꯔꯁꯦ, ꯒꯦꯝ ꯇꯧꯔꯁꯦ꯫ ꯀꯩꯅꯣ, ꯂꯥꯛꯑꯣ, ꯂꯥꯛꯑꯣ, ꯒꯦꯝ ꯇꯧꯔꯁꯦꯕꯨ? ꯍꯧꯖꯤꯛ ꯑꯩꯈꯣꯏ ꯆꯍꯤ 15, 16ꯇꯨ ꯅꯠꯇ꯭ꯔꯦ ꯚꯥꯏ, ꯒ꯭ꯌꯥꯟ ꯇꯥꯕ ꯃꯇꯝꯗꯣ ꯌꯧꯔꯕꯅꯤ꯫ ꯒꯦꯝ, ꯒꯦꯝ, ꯒꯦꯝ ꯇꯧꯔꯒ ꯅꯣꯏ ꯏꯃꯥ ꯍꯣꯏ, ꯅꯣꯏ ꯄꯥ ꯍꯣꯏꯅ ꯌꯦꯡꯉꯨꯅꯦ, ꯅꯪꯒꯤ ꯅꯈꯨꯠꯅ ꯆꯥꯅꯤꯅ ꯂꯩꯔꯤꯗꯅ ꯁꯤꯗ ꯒꯦꯝ ꯇꯧꯔꯁꯤ, ꯒꯦꯝ ꯇꯧꯔꯁꯤ꯫ ꯅꯣꯏ ꯒ꯭ꯌꯥꯟ ꯇꯥ ꯌꯥꯔꯦ ꯍꯥꯏꯕ꯫ ꯍꯣꯏ, ꯂꯥꯛꯑꯒꯦ, ꯂꯩꯔꯝꯃꯣ꯫ ꯂꯥꯛꯑꯒꯦ ꯑꯃꯨꯛ ꯂꯩꯔꯝꯃꯣ ꯑꯃꯨꯛ꯫ ꯒ꯭ꯌꯥꯟ ꯇꯥꯕ ꯁꯥꯔꯒ ꯂꯥꯁꯇ꯫ ꯋꯥꯏ ꯐꯥꯏ ꯁꯝꯒꯦ ꯌꯥꯗꯕꯩꯅꯤ꯫ ꯀꯩꯅꯣ, ꯋꯥꯏ ꯑꯩꯈꯣꯏꯔꯣꯝꯒꯤ ꯃꯨꯠꯂꯤꯗꯣ꯫ ꯀꯩꯅꯣꯅꯦ, ꯋꯥꯏ ꯐꯥꯏ ꯁꯝꯒꯦ ꯌꯥꯗꯕꯩ ꯍꯥꯏꯔꯣ? ꯃꯌꯥꯏꯒꯤꯗꯣ, ꯃꯌꯥꯏꯒꯤꯗꯣ꯫ ꯀꯔꯤ? ꯃꯌꯥꯏꯒꯤꯗꯨꯅꯦꯃꯦ, ꯑꯗꯨ ꯅꯠꯇꯦꯃꯤ꯫ ꯃꯌꯥꯏꯒꯤꯗꯣ ꯍꯥꯏꯔꯒ꯫ ꯑꯗꯨ ꯃꯌꯥꯏꯒꯤꯗꯣ ꯑꯩꯈꯣꯏꯔꯣꯝꯒꯤ ꯑꯣꯏꯔꯝꯕ ꯌꯥꯏ꯫ ꯉꯥꯏꯈꯣ ꯌꯦꯡꯒꯦ꯫ ꯑꯩ ꯃꯌꯥꯏꯒꯤꯗꯣ ꯃꯣꯏꯔꯣꯝꯒꯤ꯫ ꯑꯗꯨꯗ ꯑꯩꯈꯣꯏꯔꯣꯝꯒꯤꯅꯦ꯫ ꯑꯗꯨ ꯑꯩꯈꯣꯏꯔꯣꯝꯒꯤꯅꯦ꯫ ꯀꯔꯤ ꯃꯩ ꯏꯁꯤꯡ ꯁꯤ ꯇꯥꯔꯤꯅꯣ ꯇꯧꯔꯤꯁꯤ? ꯀꯩꯅꯣꯅꯦꯍꯦ, ꯋꯥꯏ ꯐꯥꯏ ꯁꯝꯒꯦ ꯌꯥꯗꯕꯩꯕꯨ ꯀꯩꯅꯣ ꯇ꯭ꯔꯥꯟꯁꯐꯣꯔꯃꯔ ꯃꯈꯣꯡꯗ ꯃꯩ ꯊꯥꯗꯠꯂꯤꯔꯥ ꯀꯩꯅꯣꯝ ꯇꯧꯔꯤꯅꯦ꯫ ꯃꯩ ꯏꯁꯤꯡ ꯁꯤꯗꯅꯕꯣ꯫ ꯑꯗꯨꯒ ꯋꯥꯏ ꯐꯥꯏ ꯄꯨꯁꯜꯂꯤꯕ ꯀꯥꯡꯕꯨꯁꯤꯡꯁꯤꯁꯨ ꯄꯥꯁꯋꯥꯔꯗꯇꯨ ꯈꯔ ꯈꯔ ꯄꯤꯊꯣꯛꯄꯅꯗꯤ ꯐꯩꯍꯦ꯫ ꯇꯧꯔꯤꯁꯤꯡꯁꯤ ꯌꯦꯡ ꯉꯝꯃꯤꯕ꯭ꯔꯥ? ꯀꯔꯤ ꯃꯥ ꯍꯥꯏꯕꯗꯨꯕꯣ? ꯀꯔꯤ? ꯊꯥꯏꯃꯣꯗꯤ ꯑꯗꯨꯝ ꯌꯥꯎꯋꯤꯀꯣ꯫ ꯃꯩꯇꯩ ꯀꯥꯁꯨꯕꯤ ꯀꯥꯁꯨꯕ ꯀꯥꯏꯅꯒ꯫ ꯅꯣꯏꯅꯤꯅꯦ, ꯑꯣꯀꯦꯗꯤ, ꯑꯣꯀꯦꯗꯤ ꯀꯩꯅꯣ ꯈꯪꯕ꯭ꯔꯥ? ꯑꯣꯔꯤꯖꯤꯅꯦꯜ ꯀꯥꯁꯨꯕꯤ꯫ ꯑꯣꯛꯇꯕꯤ꯫ ꯑꯣꯛꯇꯕꯤ꯫ ꯑꯣꯀꯦꯗꯤ ꯀꯔꯤꯕ? ꯑꯄꯥꯝꯕ ꯑꯃꯗꯤ ꯅꯨꯡꯁꯤꯕ꯫ ꯅꯨꯡꯁꯤꯕ ꯍꯥꯏꯕꯁꯤꯅ ꯊꯃꯣꯏꯒꯤꯅꯤ꯫ ꯑꯄꯥꯝꯕ ꯍꯥꯏꯕꯁꯤꯅ ꯃꯤꯠꯌꯦꯡꯒꯤꯅꯤ꯫ ꯑꯅꯤꯁꯤꯒꯤ ꯈꯦꯠꯅꯕꯗꯤ ꯑꯗꯨꯛꯀꯤ ꯃꯇꯤꯛ ꯈꯦꯠꯅꯩ꯫ ꯑꯄꯥꯝꯕꯗꯤ ꯑꯄꯥꯝꯕ ꯑꯃꯅ ꯃꯍꯨꯠ ꯁꯤꯟꯈꯤꯕ ꯌꯥꯏ꯫ ꯅꯨꯡꯁꯤꯕꯗꯤ ꯅꯨꯡꯁꯤꯕ ꯑꯃꯅ ꯃꯍꯨꯠ ꯁꯤꯟꯕ ꯀꯩꯗꯧꯅꯨꯡꯗ ꯌꯥꯔꯣꯏ꯫ ꯋꯥ, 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 ꯋꯥ꯫ ꯑꯄꯥꯝꯕ ꯑꯃꯗꯤ ꯅꯨꯡꯁꯤꯕ꯫ ꯅꯨꯡꯁꯤꯕ ꯍꯥꯏꯕꯁꯤꯅ ꯊꯃꯣꯏꯒꯤꯅꯤ꯫ ꯑꯄꯥꯝꯕ ꯍꯥꯏꯕꯁꯤꯅ ꯃꯤꯠꯌꯦꯡꯒꯤꯅꯤ꯫ ꯑꯅꯤꯁꯤꯒꯤ ꯈꯦꯠꯅꯕꯗꯤ ꯑꯗꯨꯛꯀꯤ ꯃꯇꯤꯛ ꯈꯦꯠꯅꯩ꯫ ꯑꯄꯥꯝꯕꯗꯤ ꯑꯄꯥꯝꯕ ꯑꯃꯅ ꯃꯍꯨꯠ ꯁꯤꯟꯈꯤꯕ ꯌꯥꯏ, ꯅꯨꯡꯁꯤꯕꯗꯤ ꯅꯨꯡꯁꯤꯕ ꯑꯃꯅ ꯃꯍꯨꯠ ꯁꯤꯟꯕ ꯀꯩꯗꯧꯅꯨꯡꯗ ꯌꯥꯔꯣꯏ꯫ ꯀꯌꯥꯗ ꯐꯖꯈ꯭ꯔꯕ, ꯋꯥ꯫ ꯅꯨꯡꯉꯥꯏ꯫ ꯑꯣ, ꯗꯥꯟꯁ ꯑꯃꯃꯨꯛ ꯊꯣꯛꯂꯛꯀꯗꯧꯔꯦ꯫ ꯌꯦꯡꯁꯤ, ꯐꯖꯗꯧ ꯃꯥꯜꯂꯦ꯫ ꯌꯥꯝ ꯃꯑꯣꯡ ꯇꯥꯏ, ꯗ꯭ꯔꯦꯁꯀ ꯁꯤꯟꯁꯤꯒꯀꯣ꯫ ꯌꯥꯝ ꯆꯤꯡ ꯂꯦꯝꯅ꯫ ꯑꯣ, ꯐꯖꯩ, ꯐꯖꯩ꯫ ꯐꯖꯩ, ꯌꯥꯝ ꯐꯖꯩ꯫ ꯑꯩꯈꯣꯏ ꯃꯩꯇꯩ ꯆꯅꯨꯔꯥ ꯑꯃꯗꯒꯤ ꯌꯥꯝ ꯆꯤꯡ ꯂꯦꯝꯂꯕ ꯑꯩꯈꯣꯏ ꯖꯒꯣꯏ ꯁꯥꯊꯦꯛ ꯑꯃ ꯇꯝꯕꯤꯈ꯭ꯔꯦ꯫ ꯃꯈꯥ ꯚꯤꯗꯤꯑꯣ ꯌꯦꯡꯁꯤ, ꯅꯨꯡꯉꯥꯏ ꯅꯨꯡꯉꯥꯏꯕ ꯌꯥꯎꯔꯤꯕ꯭ꯔꯥ ꯌꯦꯡꯁꯤ꯫ ꯋꯥꯔꯧꯕꯤꯔꯣꯏ, ꯏꯁꯩ ꯇꯦꯜꯂꯦ ꯍꯥꯏꯗꯨꯅ꯫ ꯀꯔꯤꯅꯣ? ꯑꯩꯈꯣꯏꯒꯤ ꯃꯊꯪꯒꯤ ꯀꯣꯜ꯫ ꯍꯜꯂꯣ꯫ Hello, good evening, sir. ꯀꯅꯥꯅꯣ? ꯃꯦꯗꯥꯝ ꯁꯅꯥꯇꯣꯝꯕꯤꯅꯦ, ꯁꯥꯔ꯫ ꯀꯔꯤ ꯏꯁꯩ ꯇꯧꯁꯤꯒꯦ, ꯃꯦꯗꯥꯝ ꯁꯅꯥꯇꯣꯝꯕꯤ? ꯔꯦꯗꯤꯑꯣꯅꯤꯀꯣ꯫ ꯑꯗꯒꯤ, ꯀꯔꯤ ꯍꯥꯏꯕ, ꯈꯣꯡꯗꯣꯟ ꯐꯤꯂꯝꯒꯤꯅꯦ, ꯁꯥꯔ꯫ ꯂꯥꯎ ꯍꯥꯏꯒꯦ ꯂꯥꯎ, ꯅꯨꯡꯁꯤ ꯍꯥꯏꯒꯦ ꯂꯥꯎ ꯍꯥꯏꯕꯗꯣ ꯇꯥꯖꯒꯦ꯫ ꯀꯔꯤꯒꯤꯅꯣ ꯀꯧꯔꯤꯁꯤꯕꯨ ꯈꯨꯂꯥꯝ ꯇꯣꯏꯅ? ꯁꯛꯂꯣꯟ ꯌꯥꯝꯕ ꯅꯨꯃꯤꯗꯥꯡꯒꯤ ꯃꯄꯥꯟ ꯅꯥꯏꯗ꯭ꯔꯕ ꯑꯇꯤꯌꯥꯗ ꯀꯧꯔꯤꯁꯤꯕꯨ ꯀꯔꯤꯒꯤꯅꯣ? ꯌꯥ꯫ ꯑꯣ, ꯕꯥꯂꯤ ꯅꯨꯃꯤꯠꯁꯤꯗꯅꯦ, ꯁꯥꯔ꯫ ꯀꯛꯀꯦ ꯍꯥꯏꯔꯣ ꯕꯥꯂꯤ ꯅꯨꯃꯤꯠꯇ? ꯌꯥꯝ ꯐꯖꯕꯒꯤ ꯌꯥꯝ ꯌꯥꯝꯃꯦ꯫ ꯁꯣꯔꯤ꯫ ꯀꯩꯅꯣ, ꯕꯂꯤ ꯅꯨꯃꯤꯠꯁꯤꯗ ꯀꯛꯑꯒꯦ ꯍꯥꯏꯔꯣ ꯀꯧꯔꯒ? ꯈꯥꯏꯔꯦ ꯅꯪ ꯐꯖꯅ꯫ ꯀ꯭ꯋꯥ ꯁꯥꯏꯗꯧꯅ ꯁꯥꯏꯗꯠꯂꯒꯦ ꯍꯥꯏꯔꯣ? ꯑꯣꯏ ꯊꯪꯕ ꯈꯖꯥꯏꯗꯨꯗ ꯀ꯭ꯋꯥ ꯎꯪꯗꯧꯅ ꯁꯥꯏꯗꯠꯂꯒꯦ ꯍꯥꯏꯔꯣ, ꯁꯅꯥꯇꯣꯝꯕꯤ? ꯈꯟꯅꯕ ꯌꯥꯏꯌꯦ꯫ ꯈꯟꯅꯕ ꯌꯥꯏꯌꯦ꯫ ꯂꯥꯛꯑꯣ ꯍꯥꯏꯒꯦ ꯂꯥꯛꯑꯣ ꯀꯧꯔꯒ, ꯃꯣꯊꯦꯟ ꯇꯧꯔ ꯀꯧꯔꯒ, ꯍꯥ? ꯀ꯭ꯋꯥ ꯁꯥꯏꯗꯧꯅ ꯁꯥꯏꯗꯠꯂꯒꯦ ꯍꯥꯏꯔꯣ, ꯖꯔꯗꯥ ꯁꯥꯏꯗꯧꯅ, ꯍꯥ? ꯏꯁꯩ ꯊꯥꯔꯒꯦ ꯍꯥꯏꯔꯣ, ꯍꯥꯏꯔꯣ, ꯂꯥꯛꯑꯣ ꯍꯥꯏꯒꯦ ꯂꯥꯛꯑꯣ꯫ ꯑꯗꯨ ꯅꯥꯇꯥꯗꯣ ꯈꯣꯏꯗꯥꯕꯁꯦ꯫ ꯔꯦꯗꯤꯑꯣꯁꯨ ꯑꯗꯨꯝ ꯅꯨꯡꯉꯥꯏꯕꯅꯤꯀꯣ꯫ ꯍꯟꯗꯛ ꯃꯇꯥꯡꯁꯤꯗꯤ ꯔꯦꯗꯤꯑꯣ ꯐꯖꯅ ꯇꯥꯔꯦ ꯑꯩꯁꯨ꯫ ꯍꯟꯗꯛ ꯏꯔꯥꯡꯒꯤ ꯅꯦꯠꯀ ꯌꯥꯗꯕꯒꯤ ꯇꯥꯏꯃꯤꯡꯁꯦ, ꯑꯩꯈꯣꯏ ꯔꯦꯗꯤꯑꯣꯒꯤ ꯑꯩꯈꯣꯏ ꯂꯥꯏꯚ ꯐꯣꯟ-ꯏꯟ ꯄ꯭ꯔꯣꯒ꯭ꯔꯥꯝ ꯇꯧꯔꯤꯕ, ꯂꯥꯏꯚ ꯐꯣꯟ-ꯏꯟ ꯄ꯭ꯔꯣꯒ꯭ꯔꯥꯝ ꯍꯥꯏꯗꯥꯏꯅꯦ, ꯑꯩꯈꯣꯏꯒꯤ ꯕ꯭ꯔꯗꯔꯁꯦ ꯑꯗꯨꯝ ꯈꯔ ꯅꯨꯡꯉꯥꯏꯕ ꯃꯥꯜꯂꯤ ꯉꯁꯤꯒꯤ ꯃꯨꯠꯁꯦ꯫ ꯑꯩ ꯈꯔ ꯍꯥꯏꯅꯕꯁꯤꯗꯅꯦ ꯄꯥꯎ ꯐꯥꯎꯅꯁꯤ ꯀꯩꯗꯧꯒꯦ? ꯑꯦ, ꯀꯩꯅꯣ? ꯈꯨꯔꯥꯅ ꯑꯩꯕꯨ ꯂꯥꯟꯅ ꯎꯕꯤꯔꯦ꯫ ꯁꯤꯌꯥ꯫ ꯑꯩꯗꯤ ꯏꯆꯝ ꯆꯝꯅ ꯌꯥꯔꯦ, ꯌꯥꯔꯦ, ꯏꯕꯨꯡꯉꯣ꯫ ꯅꯪꯒꯤꯁꯤꯕꯨ ꯑꯩ ꯎꯁꯤꯠꯇ꯭ꯔꯤꯕ ꯍꯥꯏꯕꯗꯨꯔꯣ? ꯍꯥ? ꯐꯝꯃꯤꯔꯣ? ꯎꯁꯤꯠꯇ꯭ꯔꯤꯕ꯭ꯔꯣ? ꯑꯩꯒꯤ ꯏꯆꯥꯅꯨꯄꯤꯁꯦ ꯂꯨꯍꯣꯡꯒꯗꯧꯕ ꯀꯨꯏꯗ꯭ꯔꯕꯅꯤ꯫ ꯃꯁꯤꯗ ꯅꯪꯅ ꯎꯅꯕꯒꯤ ꯅꯊꯧ ꯀꯔꯤ ꯂꯩꯒꯦ? ꯑꯦ, ꯌꯥꯔꯦ ꯏꯕꯨꯡꯉꯣ, ꯌꯥꯔꯦ꯫ ꯂꯦꯡꯉꯣ꯫ ꯌꯥꯔꯦ, ꯂꯦꯡꯉꯣ꯫ ꯅꯪꯕꯨ ꯑꯣꯟꯁꯤꯟꯅꯗꯅ ꯋꯥꯔꯤ ꯁꯥꯕ ꯑꯩ ꯄꯥꯝꯗꯦ꯫ ꯃꯤꯍꯥꯠꯄ ꯅꯪꯒ ꯑꯩꯒ ꯋꯥꯔꯤ ꯁꯥꯟꯅꯕ ꯃꯊꯧ ꯇꯥꯗꯦ꯫ ꯑꯩꯅ ꯉꯁꯤ ꯃꯤꯍꯥꯠꯄ ꯑꯣꯏꯔꯤꯁꯤꯁꯨꯅꯦ, ꯅꯆꯥꯅꯨꯄꯤꯒꯤ ꯍꯥꯛꯇꯛꯇꯒꯤ꯫ ꯑꯩꯅ ꯉꯁꯤ ꯂꯩꯈꯥ ꯇꯥꯔꯤꯁꯤꯁꯨ ꯅꯆꯥꯅꯨꯄꯤꯁꯤ ꯍꯥꯛꯇꯛꯇꯒꯤ꯫ ꯑꯩꯅ ꯀꯔꯤ ꯇꯧꯕ ꯉꯝꯕꯒꯦ ꯍꯥꯏꯕꯗꯣ ꯃꯃꯤꯠ ꯊꯤꯟꯅ ꯌꯦꯡꯉꯣ꯫ ꯃꯤꯠ ꯊꯤꯟꯅ ꯌꯦꯡꯉꯣ꯫ ꯏꯃꯥ ꯂꯩꯕꯥꯛꯅ ꯌꯥꯏꯐꯔꯦ꯫ ꯃꯅꯤꯄꯨꯔ ꯉꯝꯈꯩꯗꯤ ꯀꯥꯏꯍꯜꯂꯣꯏ, ꯃꯃꯥ ꯑꯩꯈꯣꯏꯅ ꯂꯩꯔꯤꯉꯩ꯫ ꯏꯃꯥ ꯂꯩꯕꯥꯛꯅ ꯌꯥꯏꯐꯔꯦ, ꯀꯪꯂꯩ ꯏꯃꯥꯅ ꯌꯥꯏꯐꯔꯦ, ꯍꯣ, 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 ꯃꯩꯇꯩ ꯄꯣꯛꯄꯤꯅ ꯌꯥꯏꯐꯔꯦ꯫ ꯅꯍꯥꯗꯤ ꯃꯩꯇꯩꯗꯤ ꯂꯨꯅ ꯄꯣꯛꯄ ꯃꯆꯥꯅ ꯅꯤꯡꯁꯤꯕ ꯍꯧꯅꯗꯦ, ꯃꯩꯇꯩ ꯃꯄꯥꯔꯤ ꯃꯃꯧꯁꯤꯡ ꯈꯣꯡ ꯐꯝꯍꯟꯗꯅ꯫ ꯋꯥ, ꯋꯥ, ꯋꯥ꯫ ꯋꯥ, ꯋꯥ, ꯌꯥꯝ ꯐꯖꯈ꯭ꯔꯦ꯫ ꯑꯩꯈꯣꯏ ꯂꯣꯏꯁꯤꯜꯂꯛꯄꯒꯤ ꯑꯩꯈꯣꯏ ꯁꯤꯁꯇꯔ ꯃꯌꯥꯝ, ꯑꯩꯈꯣꯏ ꯃꯩꯇꯩ ꯆꯅꯨꯔꯥ ꯃꯌꯥꯝ ꯁꯛꯄ ꯏꯁꯩꯁꯦ ꯌꯥꯝ ꯐꯖꯈ꯭ꯔꯦ꯫ ꯇꯁꯦꯡꯅ ꯔꯤꯌꯦꯂꯤ ꯅꯥꯏꯁ꯫ ꯑꯗꯨꯗꯤ ꯐꯖꯔꯕ ꯏꯁꯩꯁꯦ ꯇꯥꯃꯤꯟꯅꯔꯒ ꯃꯌꯥꯝ ꯉꯁꯤꯒꯤ ꯑꯣꯏꯅꯗꯤ ꯕꯤꯗꯥꯏ ꯂꯧꯔꯁꯤ꯫ ꯃꯊꯪꯒꯤ ꯚꯤꯗꯤꯑꯣꯗ ꯑꯃꯨꯛ ꯄꯨꯟꯅ ꯊꯦꯡꯅꯔꯁꯤ ꯃꯌꯥꯝ꯫ ꯉꯁꯤꯒꯤ ꯑꯣꯏꯅꯗꯤ ꯀꯥꯏꯅꯔꯁꯤ ꯃꯌꯥꯝ꯫ Good bye.